ꯉꯁꯤ ꯖꯨꯟꯒꯤ ꯇꯥꯡ 14, ꯏꯪ ꯁꯣꯛ 2026, ꯅꯣꯡꯃꯥꯏꯖꯤꯡ ꯅꯨꯃꯤꯠ꯫ ꯉꯁꯤ ꯅꯣꯡꯃꯥꯏꯖꯤꯡ ꯅꯨꯃꯤꯠ ꯑꯁꯤꯗ ꯑꯩꯍꯥꯛꯀꯤ ꯄꯔꯤꯡ ꯅꯥꯏꯅ ꯆꯠꯊꯖꯔꯛꯄ ꯑꯔꯤꯕ ꯃꯅꯤꯄꯨꯔꯤ, ꯍꯥꯏꯕꯗꯤ ꯃꯔꯨꯑꯣꯏꯅ ꯃꯩꯇꯩꯂꯣꯟꯒꯤ ꯋꯥꯍꯟꯊꯣꯛ ꯍꯥꯏꯕ ꯑꯩꯍꯥꯛꯀꯤ ꯇꯥꯡꯀꯛ ꯑꯗꯨ ꯉꯁꯤ ꯇꯥꯔꯔꯦ꯫ ꯉꯁꯤ ꯑꯩꯍꯥꯛꯅ ꯃꯤꯌꯥꯝꯒꯤ ꯃꯐꯝꯗ ꯈꯨꯗꯣꯜ ꯇꯝꯖꯒꯗꯧꯔꯤꯕ ꯇꯥꯡꯀꯛ ꯑꯁꯤ 63ꯁꯨꯕ ꯇꯥꯡꯀꯛꯅꯤ꯫ 63ꯁꯨꯕ ꯇꯥꯡꯀꯛ ꯑꯁꯤꯗ ꯑꯩꯍꯥꯛꯅ ꯃꯌꯥꯝꯗ ꯈꯨꯗꯣꯜ ꯇꯝꯖꯒꯗꯧꯔꯤꯕ ꯋꯥꯍꯩ 10 ꯑꯗꯨ ꯍꯥꯟꯅ ꯃꯊꯪ ꯃꯅꯥꯎ ꯅꯥꯏꯅ ꯍꯥꯏꯖꯔꯛꯀꯦ꯫ ꯋꯥꯍꯩꯁꯤꯡ ꯑꯗꯨꯗꯤ, ꯑꯍꯥꯟꯕꯗ, ꯀꯩꯊꯦꯜ ꯍꯥꯒꯠꯄ ꯃꯇꯝ, ꯀꯩꯊꯦꯜ ꯍꯥꯒꯠꯄ ꯃꯇꯝ꯫ ꯑꯅꯤꯁꯨꯕꯗ, ꯈꯨꯟꯒꯣꯏꯕ, ꯈꯨꯟꯒꯣꯏꯕ꯫ ꯃꯔꯤꯁꯨꯕꯗ, ꯈꯣꯏꯃꯥ ꯈ꯭ꯋꯥꯡꯗ ꯃꯤꯍꯨꯟꯕ, ꯈꯣꯏꯃꯥ ꯈ꯭ꯋꯥꯡꯗ ꯃꯤꯍꯨꯟꯕ꯫ ꯃꯔꯤꯁꯨꯕꯗ, ꯆꯔꯩ ꯐꯤꯁꯦꯡꯅꯣ, ꯆꯔꯩ ꯐꯤꯁꯦꯡꯅꯣ꯫ ꯃꯉꯥꯁꯨꯕꯗ, ꯇꯨꯕꯤ, ꯇꯨꯕꯤ꯫ ꯇꯔꯨꯛꯁꯨꯕꯗ, ꯊꯦꯠꯅꯕ, ꯊꯦꯠꯅꯕ꯫ ꯇꯔꯦꯠꯁꯨꯕꯗ, ꯅꯁꯥ ꯌꯥꯝꯕ, ꯅꯁꯥ ꯌꯥꯝꯕ꯫ ꯅꯤꯄꯥꯟꯁꯨꯕꯗ, ꯐꯥꯛ ꯇꯥꯕ, ꯐꯥꯛ ꯇꯥꯕ꯫ ꯃꯥꯄꯟꯁꯨꯕꯗ, ꯃꯔꯤꯈꯥꯡ, ꯃꯔꯤꯈꯥꯡ꯫ 10ꯁꯨꯕ ꯑꯃꯗꯤ ꯑꯔꯣꯏꯕ ꯋꯥꯍꯩꯗꯨꯅ, ꯂꯥꯏꯖ ꯄꯤꯆꯥ, ꯂꯥꯏꯖ ꯄꯤꯆꯥ꯫ ꯍꯥꯏꯔꯤꯕ ꯋꯥꯍꯩ 10 ꯑꯁꯤ ꯀꯔꯤ ꯀꯔꯤꯅꯣ ꯍꯥꯏꯕꯗꯨ ꯃꯌꯥꯝ ꯃꯨꯟꯅ ꯇꯥꯕꯤꯔꯣ꯫ ꯑꯩꯒꯤ ꯁꯤꯔꯤꯁꯁꯤꯒꯤ ꯃꯇꯨꯡ ꯏꯟꯅ ꯉꯁꯤ ꯑꯣꯏꯔꯤꯕ ꯑꯄꯨꯟꯕ ꯋꯥꯍꯩ ꯑꯁꯤ 641ꯁꯨꯕꯗꯒꯤ ꯍꯧꯗꯣꯏꯅꯤ꯫ ꯑꯗꯨꯅ ꯑꯩꯍꯥꯛꯀꯤ 641ꯁꯨꯕ, 641ꯁꯨꯕ ꯋꯥꯍꯩ ꯑꯁꯤ ꯀꯩꯊꯦꯜ ꯍꯥꯒꯠꯄ ꯃꯇꯝ ꯍꯥꯏꯕꯅꯤ꯫ ꯀꯩꯊꯦꯜ ꯍꯥꯒꯠꯄ ꯃꯇꯝ ꯍꯥꯏꯕꯗꯤ ꯀꯩꯊꯦꯜ ꯑꯣꯝꯕ ꯃꯇꯝ꯫ ꯀꯩꯊꯦꯜ ꯑꯣꯝꯕ ꯃꯇꯝ ꯍꯥꯏꯕꯗꯤ ꯀꯩꯊꯦꯜꯗ ꯃꯤ ꯌꯥꯝꯅ ꯆꯤꯟꯈꯠꯂꯛꯄ ꯃꯇꯝꯗꯣ, ꯑꯗꯨꯕꯨꯅꯤ ꯑꯩꯈꯣꯏꯅ ꯀꯩꯊꯦꯜ ꯍꯥꯒꯠꯄ ꯃꯇꯝ ꯍꯥꯏꯕꯅꯤ ꯍꯥꯏꯅ ꯈꯪꯅꯩ꯫ ꯍꯥꯏꯗꯤ ꯀꯩꯊꯦꯜ ꯑꯣꯝꯕ ꯃꯇꯝ, ꯍꯥꯏꯗꯤ ꯏꯪꯂꯤꯁꯇ period when many people assemble in the market ꯍꯥꯏꯕ꯫ ꯃꯊꯪ 642ꯁꯨꯕ, 642ꯁꯨꯕ ꯋꯥꯍꯩ ꯑꯁꯤꯅ ꯈꯨꯟꯒꯣꯏꯕ ꯍꯥꯏꯕꯅꯤ꯫ ꯈꯨꯟꯒꯣꯏꯕ, ꯈꯨꯟꯒꯣꯏꯕ ꯍꯥꯏꯕꯗꯤ ꯆꯠꯀꯟꯕ ꯃꯤꯁꯦ, ꯍꯥꯏꯗꯤ ꯀꯣꯏꯆꯠ ꯆꯠꯀꯟꯕ ꯃꯤꯁꯦ, ꯃꯁꯤ ꯑꯩꯈꯣꯏꯅ ꯈꯨꯟꯒꯣꯏꯕ ꯍꯥꯏꯅ ꯈꯪꯅꯩ꯫ ꯍꯥꯏꯗꯤ ꯏꯪꯂꯤꯁꯇ ꯚꯦꯒꯥꯕꯣꯟ, ꯚꯦꯒꯥꯕꯣꯟ ꯍꯥꯏꯕ꯫ ꯃꯊꯪ 643ꯁꯨꯕ, 643ꯁꯨꯕ ꯋꯥꯍꯩꯁꯤꯅ ꯈꯣꯏꯃꯥ ꯈ꯭ꯋꯥꯡꯗ ꯃꯤꯍꯨꯟꯕ꯫ ꯈꯣꯏꯃꯥ ꯈ꯭ꯋꯥꯡꯗ ꯃꯤꯍꯨꯟꯕ꯫ ꯈꯣꯏꯃꯥ ꯈ꯭ꯋꯥꯡꯗ ꯃꯤꯍꯨꯟꯕ ꯍꯥꯏꯕꯗꯤ ꯑꯩꯈꯣꯏꯒꯤ ꯃꯤꯔꯣꯟꯕꯁꯦ, ꯍꯥꯏꯗꯤ ꯒꯔꯚ ꯂꯩꯕꯁꯦ, ꯃꯁꯤꯕꯨ ꯑꯩꯈꯣꯏꯅ ꯈꯣꯏꯃꯥ ꯈ꯭ꯋꯥꯡꯗ ꯃꯤꯍꯨꯟꯕ ꯍꯥꯏꯅ ꯈꯪꯅꯩ꯫ ꯍꯥꯏꯗꯤ ꯏꯪꯂꯤꯁꯇ ꯄ꯭ꯔꯦꯒꯅꯦꯟꯁꯤꯒ ꯍꯥꯏꯅꯕꯁꯦ, ꯑꯣꯔ ꯕꯤꯡ ꯄ꯭ꯔꯦꯒꯅꯥꯟ ꯍꯥꯏꯇꯥꯔꯦ꯫ ꯍꯥꯏꯔꯤꯕ ꯋꯥꯍꯩꯁꯤꯡ ꯑꯁꯤ ꯑꯩꯈꯣꯏꯅ ꯈꯣꯏꯃꯥ ꯈ꯭ꯋꯥꯡꯗ ꯃꯤꯍꯨꯟꯕ ꯍꯥꯏꯅ ꯈꯪꯅꯩ꯫ ꯃꯊꯪ 644ꯁꯨꯕ ꯋꯥꯍꯩꯁꯤ ꯆꯔꯩ ꯐꯤꯁꯦꯡ ꯅꯣꯡ꯫ ꯆꯔꯩ ꯐꯤꯁꯦꯡ ꯅꯣꯡ ꯍꯥꯏꯕꯗꯤ ꯑꯩꯈꯣꯏꯒꯤ ꯅꯨꯄꯤꯅ ꯑꯩꯈꯣꯏꯒꯤ ꯆꯥꯛꯈꯨꯝ ꯊꯣꯛꯎꯕꯗꯒꯤ ꯃꯀꯣꯛ ꯃꯔꯨ ꯇꯨꯝꯊꯣꯛꯇꯨꯅ ꯏꯔꯨ ꯃꯥꯏꯊꯖꯕ ꯅꯨꯃꯤꯠꯇꯣ, ꯃꯗꯨꯕꯨ ꯑꯩꯈꯣꯏꯅ ꯆꯔꯩ ꯐꯤꯁꯦꯡ ꯅꯣꯡ ꯍꯥꯏꯅ ꯈꯪꯅꯩ꯫ ꯍꯥꯏꯗꯤ ꯏꯪꯂꯤꯁꯇ last day of menstruation when a woman washes her hairs and take a bath ꯍꯥꯏꯇꯥꯔꯦ꯫ ꯃꯊꯪ 645ꯁꯨꯕ ꯋꯥꯍꯩꯁꯤꯅ ꯇꯨꯕꯤ ꯍꯥꯏꯕꯅꯤ꯫ ꯇꯨꯕꯤ, ꯇꯨꯕꯤ ꯍꯥꯏꯕꯁꯤ ꯑꯩꯈꯣꯏꯒꯤ ꯀꯩꯅꯣ ꯅꯠꯇꯦ, ꯇꯨꯄꯤꯗꯨ ꯅꯠꯇꯦ, ꯇꯨꯄꯤꯗꯨ ꯅꯠꯇꯦꯀꯣ, ꯇꯨꯕꯤ, ꯇꯨꯕꯤꯅ ꯍꯥꯏꯕ ꯍꯥꯏꯇꯥꯔꯦ꯫ ꯇꯨꯕꯤꯁꯦ ꯑꯩꯈꯣꯏꯅ ꯑꯩꯈꯣꯏꯒꯤ ꯂꯥꯏꯔꯦꯟꯁꯦ, ꯂꯥꯏꯔꯦꯟ ꯑꯁꯤ ꯂꯥꯏ, ꯃꯁꯤ ꯂꯥꯏ ꯄꯨꯝꯅꯃꯛꯀꯤ ꯑꯩꯈꯣꯏꯒꯤ ꯅꯤꯡꯊꯧꯗꯨ ꯑꯩꯈꯣꯏ ꯂꯥꯏꯔꯦꯟ ꯍꯥꯏꯅ ꯈꯪꯅꯩ꯫ ꯑꯗꯨꯒ ꯑꯩꯈꯣꯏꯒꯤ ꯍꯧꯖꯤꯛ ꯍꯧꯖꯤꯛ ꯑꯩꯈꯣꯏꯅ ꯂꯤꯟꯒꯤ ꯃꯑꯣꯡ ꯃꯥꯟꯕ ꯂꯥꯏꯔꯦꯟꯁꯦ, ꯃꯁꯤꯁꯨ ꯑꯩꯈꯣꯏ ꯈꯪꯅꯩ꯫ ꯍꯥꯏꯗꯤ ꯃꯁꯤꯃꯛ ꯑꯅꯤꯃꯛꯁꯤꯕꯨ ꯑꯩꯈꯣꯏꯅ ꯇꯨꯕꯤ ꯍꯥꯏꯅ ꯈꯪꯅꯩ ꯍꯥꯏꯇꯥꯔꯦ꯫ ꯂꯥꯏꯔꯦꯟ ꯑꯩꯈꯣꯏꯅ ꯍꯧꯖꯤꯛ ꯄꯥꯏꯊꯣꯟꯅꯤ ꯍꯥꯏꯅꯔꯤꯕ ꯃꯁꯤ ꯁꯤꯖꯨꯅ ꯑꯩꯈꯣꯏꯅ ꯇꯨꯕꯤ ꯍꯥꯏꯅ ꯈꯪꯅꯩ꯫ ꯑꯗꯨꯒ ꯂꯥꯏ ꯄꯨꯝꯅꯃꯛꯀꯤ ꯅꯤꯡꯊꯧ ꯍꯥꯏꯇꯥꯔꯦꯀꯣ, ꯃꯗꯨꯁꯨ ꯑꯩꯈꯣꯏꯅ ꯇꯨꯕꯤ ꯍꯥꯏꯅ ꯈꯪꯅꯩ꯫ ꯍꯥꯏꯗꯤ ꯃꯇꯤꯛ ꯃꯒꯨꯟ ꯂꯩꯕ ꯃꯤꯗꯨꯀꯣ, ꯑꯗꯒꯤ ꯃꯤꯗ ꯍꯥꯏꯔꯒ ꯑꯩꯈꯣꯏꯒꯤ ꯌꯥꯝꯅ ꯃꯇꯤꯛ ꯃꯒꯨꯟ ꯂꯩꯕ ꯃꯤꯗꯣ, ꯃꯗꯨꯕꯨ ꯑꯩꯈꯣꯏꯅ, ꯃꯗꯨꯁꯨ ꯑꯩꯈꯣꯏꯅ ꯇꯨꯕꯤ ꯍꯥꯏꯅ ꯈꯪꯅꯩ꯫ ꯑꯗꯨꯒ ꯍꯥꯏꯕꯗꯤ ꯏꯝꯄꯔꯔ ꯍꯥꯏꯇꯥꯔꯦꯀꯣ, ꯅꯤꯡꯊꯧꯔꯦꯜ ꯍꯥꯏꯇꯥꯔꯦ꯫ ꯍꯥꯏꯕꯗꯤ ꯇꯣꯉꯥꯟ ꯇꯣꯉꯥꯟꯕ ꯑꯩꯈꯣꯏꯒꯤ ꯂꯣꯟ ꯂꯣꯟꯕ ꯖꯥꯇꯤ ꯑꯍꯨꯝ ꯅꯠꯇ꯭ꯔꯒ ꯑꯍꯨꯝꯗꯒꯤ ꯍꯦꯟꯕꯁꯤꯡꯗꯣ ꯃꯥꯒꯤ ꯄ꯭ꯔꯖꯥ ꯑꯣꯏꯕ ꯅꯤꯡꯊꯧꯗꯣ, ꯑꯗꯨꯕꯨꯅꯤ ꯑꯩꯈꯣꯏꯅ ꯇꯨꯕꯤ ꯍꯥꯏꯅ ꯈꯪꯅꯩꯁꯦ꯫ ꯍꯥꯏꯗꯤ ꯏꯪꯂꯤꯁꯇ, "A king who is the lord of three or more kind of people speaking different dialects or languages." ꯃꯊꯪ 646ꯁꯨꯕ, 646ꯁꯨꯕ ꯋꯥꯍꯩ ꯑꯁꯤꯅ ꯊꯦꯠꯅꯕ ꯍꯥꯏꯕꯅꯤ꯫ ꯊꯦꯠꯅꯕ ꯍꯥꯏꯕꯗꯤ ꯑꯩꯈꯣꯏꯒꯤ ꯌꯥꯟꯕꯁꯦ, ꯌꯥꯟꯕ ꯅꯠꯇꯕ, ꯌꯥꯟꯕꯁꯦ, ꯑꯩꯈꯣꯏꯒꯤ ꯅꯞꯁꯤꯟꯕꯁꯦ, ꯅꯞꯁꯤꯟꯅꯕꯁꯦ, ꯃꯁꯤꯁꯨ ꯑꯩꯈꯣꯏꯅ ꯊꯦꯠꯅꯕ ꯍꯥꯏꯅ ꯈꯪꯅꯩ꯫ ꯍꯥꯏꯗꯤ ꯏꯪꯂꯤꯁꯇ ꯍꯥꯏꯔꯒꯅ ꯑꯦꯇꯦꯁ, ꯑꯗꯒꯤ ꯍꯦꯡꯒꯤꯡ ꯍꯥꯏꯇꯥꯔꯦꯀꯣ, ꯁꯤꯒꯨꯝꯕꯁꯤ ꯑꯩꯈꯣꯏꯅ ꯊꯦꯠꯅꯕ ꯍꯥꯏꯅ ꯈꯪꯅꯩ꯫ 647ꯁꯨꯕ ꯋꯥꯍꯩ ꯑꯁꯤꯅ ꯅꯁꯥ ꯌꯥꯝꯕ, ꯅꯁꯥ ꯌꯥꯝꯕ, ꯅꯁꯥ ꯌꯥꯝꯕ ꯍꯥꯏꯕ ꯋꯥꯍꯩ ꯑꯁꯤ ꯑꯇꯩ ꯀꯔꯤꯁꯨ ꯅꯠꯇꯦ, ꯃꯌꯥꯝ ꯇꯥꯕꯤꯔꯣ꯫ ꯑꯩꯈꯣꯏꯒꯤ ꯏꯁꯥꯒꯤ ꯌꯦꯛꯅꯕ ꯌꯥꯝꯕꯁꯦ, ꯌꯦꯛꯅꯕ ꯃꯁꯤꯡ ꯌꯥꯝꯕꯁꯦ, ꯃꯁꯤꯕꯨ ꯑꯩꯈꯣꯏꯅ ꯅꯁꯥ ꯌꯥꯝꯕ ꯍꯥꯏꯅ ꯈꯪꯅꯩ꯫ ꯍꯥꯏꯗꯤ ꯏꯪꯂꯤꯁꯇ "having many enemies"꯫ ꯃꯊꯪ 648ꯁꯨꯕ ꯋꯥꯍꯩ, 648ꯁꯨꯕ ꯋꯥꯍꯩꯗꯨꯅ ꯐꯥꯛ ꯇꯥꯕ ꯍꯥꯏꯕꯅꯤ꯫ ꯐꯥꯛ ꯇꯥꯕ, ꯐꯥꯛ ꯇꯥꯕ ꯍꯥꯏꯕꯗꯤ ꯈꯦꯠꯅꯕꯁꯦ, ꯈꯦꯠꯅꯕꯁꯤꯕꯨ ꯑꯩꯈꯣꯏꯅ ꯐꯥꯛ ꯇꯥꯕ ꯍꯥꯏꯅ ꯈꯪꯅꯩ꯫ ꯍꯥꯏꯗꯤ ꯏꯪꯂꯤꯁꯇ "to differ"꯫ ꯃꯊꯪ 649ꯁꯨꯕ ꯋꯥꯍꯩꯁꯤꯅ ꯃꯔꯤꯈꯥꯡ ꯍꯥꯏꯕꯅꯤ꯫ ꯃꯔꯤꯈꯥꯡ ꯍꯥꯏꯕꯗꯤ ꯑꯩꯈꯣꯏꯒꯤ ꯆꯠꯅꯕꯤꯁꯦ, ꯖꯥꯇꯤ ꯖꯥꯇꯤ ꯈꯨꯗꯤꯡꯃꯛꯀꯤ ꯇꯣꯉꯥꯟ ꯇꯣꯉꯥꯟꯕ ꯖꯥꯇꯤꯁꯤꯡꯒꯤ ꯇꯣꯉꯥꯟ ꯇꯣꯉꯥꯟꯕ ꯆꯠꯅꯕꯤ ꯂꯩ꯫ ꯍꯥꯏꯔꯤꯕ ꯆꯠꯅꯕꯤꯁꯤꯡ ꯑꯗꯨꯕꯨꯅꯤ ꯑꯩꯈꯣꯏꯅ ꯃꯔꯤꯈꯥꯡ ꯍꯥꯏꯅ ꯈꯪꯅꯩꯁꯦ꯫ ꯍꯥꯏꯗꯤ ꯀꯁꯇꯝ ꯍꯥꯏꯇꯥꯔꯦ, ꯏꯪꯂꯤꯁꯇ ꯍꯥꯏꯔꯒ ꯀꯁꯇꯝ꯫ ꯃꯊꯪ 650ꯁꯨꯕ ꯋꯥꯍꯩ ꯑꯁꯤꯅ ꯂꯥꯏꯖ ꯄꯤꯆꯥ ꯍꯥꯏꯕꯅꯤ꯫ ꯂꯥꯏꯖ ꯄꯤꯆꯥ, ꯂꯥꯏꯖ ꯄꯤꯆꯥ ꯍꯥꯏꯕꯗꯤ ꯑꯩꯈꯣꯏꯒꯤ ꯍꯧꯖꯤꯛ ꯍꯧꯖꯤꯛ ꯑꯩꯈꯣꯏꯅ ꯃꯌꯥꯝꯅ ꯈꯪꯅꯔꯤꯕ ꯀꯥꯡꯉꯥ, ꯀꯥꯡꯉꯥꯅ ꯉꯥꯅꯨ ꯃꯈꯜ ꯖꯥꯠ ꯑꯃ ꯂꯩꯔꯤꯁꯦ, ꯍꯥꯏꯗꯤ ꯏꯟꯁꯇꯥꯒ꯭ꯔꯥꯝ ꯁ꯭ꯋꯥꯟꯒ ꯍꯥꯏꯅꯔꯤꯁꯦ, ꯃꯁꯤꯕꯨ ꯑꯩꯈꯣꯏꯅ ꯂꯥꯏꯖ ꯄꯤꯆꯥ ꯍꯥꯏꯅ ꯈꯪꯅꯩ꯫ ꯑꯁꯨꯝ ꯇꯧꯗꯅ ꯉꯁꯤꯒꯤ ꯑꯣꯏꯅꯗꯤ ꯃꯇꯥꯡ ꯑꯁꯤꯗ ꯃꯌꯥꯝꯗꯒꯤ ꯀꯥꯏꯅꯅꯕ ꯌꯥꯊꯪ ꯅꯤꯖꯔꯤ꯫ ꯑꯩꯍꯥꯛꯀꯤ ꯆꯦꯅꯦꯜ ꯑꯁꯤꯕꯨ, ꯁꯤꯔꯤꯁ ꯑꯁꯤꯕꯨ ꯅꯨꯡꯁꯤꯕꯤꯗꯨꯅ ꯃꯌꯥꯝꯅ ꯁꯕꯁꯀ꯭ꯔꯥꯏꯕ ꯇꯧꯕꯤꯌꯨ ꯑꯃꯗꯤ ꯁꯤꯌꯥꯔ ꯇꯧꯕꯤꯌꯨ, ꯑꯃꯗꯤ ꯇꯨꯡꯗ ꯍꯧꯔꯛꯂꯤꯕ ꯑꯩꯈꯣꯏꯒꯤ ꯏꯆꯥ ꯏꯁꯨ ꯑꯣꯏꯕ ꯃꯩꯇꯩꯂꯣꯟ ꯉꯥꯡꯉꯤꯕ ꯑꯩꯈꯣꯏ ꯈꯨꯗꯤꯡꯃꯛꯅ ꯑꯩꯈꯣꯏꯒꯤ ꯇꯨꯡꯒꯤ ꯍꯧꯔꯛꯀꯗꯕ ꯏꯆꯥ ꯏꯁꯨꯁꯤꯡꯁꯤꯅ ꯈꯪꯖꯍꯧꯅꯕꯒꯤꯗꯃꯛꯇ ꯑꯗꯣꯝ ꯑꯗꯣꯝꯅ ꯁꯤꯌꯥꯔ ꯑꯃꯃꯝꯇꯪ ꯇꯧꯕꯤꯔꯒ ꯑꯩꯈꯣꯏꯒꯤ ꯁꯤꯒꯤ ꯑꯩꯈꯣꯏꯒꯤ ꯀꯥꯟꯅꯔꯕ ꯏꯄꯥ ꯏꯄꯨꯁꯤꯡꯅ ꯁꯤꯖꯤꯟꯅꯔꯝꯕ ꯑꯔꯤꯕ ꯂꯣꯟ, ꯃꯥꯡꯈ꯭ꯔꯕ ꯂꯣꯟꯁꯤꯡ ꯑꯁꯦ ꯑꯩꯈꯣꯏꯅ ꯃꯊꯪ ꯃꯊꯪ ꯑꯩꯈꯣꯏ ꯆꯥꯗꯥ ꯅꯥꯎꯗꯥꯁꯤꯡꯗ ꯈꯪꯅꯅꯕꯒꯤꯗꯃꯛꯇ ꯁꯤ ꯍꯣꯠꯅꯃꯤꯟꯅꯁꯤ ꯍꯥꯏꯕ ꯋꯥꯍꯩꯁꯤ ꯊꯝꯖꯔꯒ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯌꯥꯏꯐꯔꯦ ꯏꯃꯥ ꯂꯩꯕꯥꯛ ꯃꯅꯤꯄꯨꯔꯅ ꯌꯥꯏꯐꯔꯦ꯫